ꯆꯐꯨ ꯇꯧꯕ ꯃꯥꯜꯂꯦ꯫ ꯅꯨꯡꯉꯥꯏꯇꯦ꯫ ꯃꯥꯏ ꯐꯤꯕꯝꯁꯤ ꯁꯣꯏꯅꯥꯏꯀꯣ, ꯑꯗꯣ ꯃꯥꯏ ꯆꯐꯨ ꯑꯃꯅꯦ ꯎꯔꯤꯁꯦ꯫ ꯑꯗꯣ ꯌꯥꯝ ꯅꯨꯡꯉꯥꯏꯇꯦ꯫ ꯃꯥꯏ ꯐꯤꯕꯝꯁꯦ ꯌꯦꯡꯉꯨꯀꯣ ꯃꯌꯥꯝ꯫ ꯌꯥꯝ ꯅꯨꯡꯉꯥꯏꯇꯕ ꯍꯥꯏꯇꯥꯔꯦ ꯌꯦꯡꯕꯗ꯫ ꯁꯤꯒꯤ ꯏꯇꯥꯎꯁꯤꯅꯤꯀꯣ ꯑꯩꯅ ꯋꯥꯔꯤ ꯁꯥꯗꯣꯏꯁꯦ꯫ ꯑꯩꯁꯦ ꯁꯨꯝ ꯌꯨꯇꯨꯕꯔ ꯃꯆꯥ ꯑꯃꯈꯛ ꯑꯣꯏꯖꯕꯅꯦꯕꯀꯣ꯫ ꯑꯩꯅ ꯏꯌꯥꯝꯕꯒꯤ ꯁꯨꯝ ꯐꯤꯕꯝꯗꯣ ꯎꯕꯗꯀꯣ ꯂꯥꯞꯅ ꯑꯩꯅ ꯑꯉꯝꯕ ꯈꯤꯇꯪ ꯄꯤꯔꯝꯒꯦ ꯆꯪꯉꯛꯄꯅꯦꯕ ꯅꯨꯡꯁꯤꯗꯅꯀꯣ꯫ ꯀꯩ ꯂꯝꯗꯩꯅꯣ ꯏꯌꯥꯝꯕ? ꯑꯩ ꯋꯥꯏꯊꯧꯗꯩꯅꯦ꯫ ꯑꯗꯣ ꯑꯩ ꯁꯨꯝ ꯚꯤꯗꯤꯑꯣ ꯂꯧꯕꯗ ꯀꯩꯁꯨ ꯀꯥꯏꯗꯕ꯭ꯔꯕ? ꯍꯣꯏ, ꯌꯥꯏ, ꯌꯥꯏ, ꯀꯥꯏꯗꯦ, ꯀꯥꯏꯗꯦ꯫ ꯁꯦ, ꯑꯩꯅ ꯑꯉꯝꯕ ꯂꯨꯄꯥ 300ꯁꯤꯗꯪ ꯄꯤꯕꯀꯣ꯫ ꯌꯥꯏ, ꯀꯩꯅꯣꯝ ꯆꯥꯕꯤꯌꯨꯕꯀꯣ꯫ ꯑꯣ, ꯌꯥꯏꯐꯕ ꯑꯣꯏꯕꯤꯌꯣ꯫ ꯑꯣ, ꯍꯣꯏ, ꯐꯔꯦ, ꯐꯔꯦ꯫ ꯑꯩ ꯌꯥꯝ ꯅꯨꯡꯁꯤꯅ ꯆꯪꯉꯛꯄ ꯅꯨꯡꯉꯥꯏꯇ꯭ꯔꯗꯤ ꯌꯦꯡꯉꯣ꯫ ꯐꯔꯦ, ꯐꯔꯦ, ꯇꯧꯕꯤꯌꯨ, ꯇꯧꯕꯤꯌꯨ꯫ ꯑꯣꯀꯦ꯫ ꯌꯥꯝ ꯊꯤ ꯅꯨꯡꯉꯥꯏꯇꯦꯀꯣ꯫ ꯅꯨꯡꯉꯥꯏꯇꯦ꯫ ꯑꯣꯀꯦ꯫